ꯏꯟꯗꯤꯌꯟ ꯁꯤꯇꯤꯖꯦꯟ ꯑꯃ ꯑꯣꯏꯅ ꯚꯥꯔꯠ ꯁꯔꯀꯥꯔꯅ ꯑꯃꯗꯤ ꯁ꯭ꯇꯦꯠ ꯂꯩꯉꯥꯛꯁꯤꯅ ꯍꯟꯅꯗꯨꯅ ꯌꯦꯡꯕꯤꯗ꯭ꯔꯕ ꯃꯇꯝꯗ ꯃꯤꯠꯂꯨ ꯄꯤꯔꯥꯡ ꯀꯪꯗꯅ ꯂꯦꯜꯂꯛꯂꯕ ꯏꯃꯥ ꯃꯩꯔꯥ ꯄꯥꯏꯕꯤ ꯃꯌꯥꯝꯁꯤꯡꯁꯦ ꯍꯥꯟꯅꯒꯨꯝꯅ ꯁꯣꯔꯣꯛꯀꯤ ꯀꯪꯀ꯭ꯔꯤꯠ ꯃꯊꯛꯇ ꯇꯨꯝꯃꯛꯑꯕ, ꯆꯥꯔꯥ ꯀꯌꯥ ꯆꯥꯗꯅ ꯏꯆꯥꯁꯤꯡꯒꯤꯗꯃꯛꯇ, ꯏꯔꯝꯗꯝꯁꯤꯒꯤꯗꯃꯛꯇ ꯂꯦꯞꯄꯛꯄ ꯑꯗꯨꯃꯥꯏꯅ ꯉꯁꯤ ꯀꯨꯝꯕꯤ ꯀꯦꯟꯗ꯭ꯔ ꯃꯅꯨꯡꯗ ꯂꯩꯔꯤꯕ ꯏꯃꯥꯁꯤꯡꯅꯁꯨ ꯁꯦꯟꯁꯁꯁꯤꯒꯤꯗꯃꯛꯇ ꯄꯥꯝꯕꯣꯝ ꯆꯥꯎꯅ ꯇꯤꯡꯅ ꯂꯦꯞꯄꯒ ꯂꯩꯔꯤ ꯍꯥꯏꯕꯁꯤꯃꯁꯨ ꯈꯪꯍꯟꯖꯔꯤ꯫ ꯑꯗꯨꯒ ꯃꯌꯥꯝ ꯁꯥꯡꯅ ꯉꯥꯡꯉꯒꯗꯤ ꯑꯩꯁꯨ ꯌꯥꯝ ꯈꯪꯕ ꯍꯩꯕ ꯑꯗꯨꯃꯥꯏꯅ ꯃꯌꯥꯝꯅ ꯈꯟꯕꯤꯈꯤꯅꯤ꯫ ꯑꯩꯗꯤ ꯊꯣꯏꯗꯣꯛ ꯍꯦꯟꯗꯣꯛꯅ ꯈꯪꯖꯕꯁꯨ ꯅꯠꯆꯗꯦ꯫ ꯑꯗꯣ ꯃꯃꯥꯡꯗ ꯑꯈꯪꯕ ꯑꯩꯈꯣꯏꯒꯤ ꯑꯣꯖꯥꯁꯤꯡ ꯃꯌꯥꯝ ꯑꯃꯅ ꯍꯥꯏꯕꯤꯈꯔꯦ, ꯃꯈꯥ ꯇꯥꯕꯗꯨꯁꯨ ꯑꯗꯨꯝ ꯍꯥꯏꯕꯤꯔꯛꯀꯅꯤꯅ ꯈꯜꯂꯤ꯫ ꯑꯗꯨꯒ ꯉꯁꯤꯁꯤ ꯑꯩꯈꯣꯏꯒꯤ ꯔꯤꯖꯣꯂꯨꯁꯟ ꯑꯃꯗꯤ ꯑꯩꯈꯣꯏꯁꯨ ꯗꯔꯀꯥꯔ ꯇꯥꯕ꯭ꯔꯥ? ꯑꯗꯨꯒꯤ ꯔꯤꯖꯣꯂꯨꯁꯟꯗꯨ ꯃꯤꯌꯥꯝꯗ ꯑꯃꯨꯛꯇꯪ ꯂꯥꯎꯊꯣꯛꯄꯤꯌꯨ꯫ ꯑꯗꯨꯒ ꯉꯁꯤ ꯀꯨꯝꯕꯤ ꯀꯦꯟꯗ꯭ꯔ ꯌꯨꯊ ꯐ꯭ꯔꯟꯠꯅ ꯁꯤꯟꯕꯤꯕꯗ ꯑꯩꯈꯣꯏꯒꯤ ꯊꯋꯥꯏ ꯍꯛꯆꯥꯡ ꯌꯥꯎꯅ ꯑꯩꯈꯣꯏꯒꯤ NRCꯁꯤ ꯇꯧꯒꯗꯕꯅꯤ, ꯁꯦꯟꯁꯁꯁꯤ ꯇꯧꯕ ꯌꯥꯔꯣꯏ ꯍꯥꯏꯕꯒꯤ ꯄꯥꯟꯗꯝꯗ ꯊꯋꯥꯏ ꯍꯛꯆꯥꯡ ꯌꯥꯎꯅ ꯁꯤꯟꯕꯤꯔꯤꯕ, ꯑꯗꯨꯒ ꯁꯔꯨꯛꯁꯨ ꯌꯥꯕꯤꯔꯤꯕ ꯑꯩꯈꯣꯏꯒꯤ ꯃꯤꯡ ꯑꯣꯏꯅ ꯍꯪꯒꯠꯆꯔꯕꯗ ꯍꯟꯗꯛꯀꯤ ꯏꯂꯦꯛꯁꯟꯁꯤꯗ ꯏꯟꯇꯦꯟꯗꯤꯡ ꯀꯦꯟꯗꯤꯗꯦꯠ ꯑꯣꯏꯅ ꯊꯣꯛꯄꯤꯒꯅꯤ ꯍꯥꯏꯅ ꯂꯥꯡꯕꯤꯔꯤꯕ ꯑꯩꯈꯣꯏꯒꯤ ꯑꯣꯖꯥ ꯃꯣꯏꯔꯥꯡꯊꯦꯝ ꯃꯦꯘꯆꯟꯗ꯭ꯔ, ꯑꯗꯨꯒ ꯑꯩꯒꯤ ꯍꯦꯛ ꯏꯕꯨꯡ, ꯑꯩꯒꯤ ꯕꯥꯆꯧꯒꯤ ꯃꯆꯥꯅꯨꯄꯥ, ꯑꯩꯈꯣꯏꯒꯤ ꯈꯥꯉꯦꯝꯕꯝ ꯗꯣꯛꯇꯔ ꯔꯣꯃꯦꯁ, ꯑꯩ ꯃꯤꯡ ꯑꯣꯏꯅ ꯍꯪꯒꯠꯆꯔꯦ, ꯋꯥꯔꯧꯕꯤꯒꯅꯨ꯫ ꯑꯗꯨꯒ ꯑꯩꯈꯣꯏ ꯑꯣꯄꯣꯖꯤꯁꯟ ꯑꯗꯨꯒ ꯔꯨꯂꯤꯡ ꯍꯥꯏꯕ ꯑꯃ ꯑꯩꯈꯣꯏꯗ ꯀꯔꯤꯝꯇ ꯂꯩꯇꯦ꯫ ꯏꯁꯥꯃꯛꯁꯨ ꯄꯣꯂꯤꯇꯤꯁꯤꯌꯟ ꯑꯃꯅꯤ, ꯑꯗꯨꯕꯨ ꯃꯁꯤꯗ ꯀꯣꯡꯒ꯭ꯔꯦꯁꯅ ꯇꯧꯕꯅꯤ, BJPꯅ ꯇꯧꯕꯅꯤ ꯍꯥꯏꯅ ꯌꯥꯎꯔꯣꯏꯗꯕꯒꯤ ꯃꯔꯝꯁꯦ ꯑꯩꯈꯣꯏꯗ ꯁꯨꯡꯂꯩ ꯂꯩꯇꯦ꯫ BJPꯁꯨ ꯂꯥꯛꯑꯒ ꯇꯧꯕꯤꯔꯒ ꯑꯩꯈꯣꯏ ꯑꯗꯨꯝ ꯊꯣꯛꯑꯒ ꯌꯥꯎꯖꯒꯦ, ꯀꯣꯡꯒ꯭ꯔꯦꯁꯀꯤꯁꯨ ꯑꯗꯨꯝ ꯇꯧꯕꯤꯔꯒ ꯑꯩꯈꯣꯏ ꯑꯗꯨꯝ ꯌꯥꯎꯖꯒꯦ꯫ ꯀꯩꯒꯤꯅꯣ ꯍꯥꯏꯀꯥꯟꯗ ꯑꯩꯈꯣꯏꯁꯦ ꯅ꯭ꯌꯨꯇ꯭ꯔꯦꯜ ꯑꯣꯏꯕ ꯑꯃ ꯆꯪꯉꯤ꯫ ꯂꯥꯟ ꯃꯇꯝꯗ ꯂꯥꯟ ꯇꯧꯁꯤ, ꯚꯣꯠ ꯃꯇꯝꯗ ꯚꯣꯠ ꯇꯧꯁꯤ꯫ ꯑꯗꯨꯒ ꯍꯧꯖꯤꯛ ꯀꯨꯀꯤ ꯅꯨꯄꯤꯁꯤꯡꯁꯦ, ꯏꯃꯥ ꯏꯕꯦꯟ ꯃꯌꯥꯝ, ꯏꯕꯨꯡ ꯏꯄ꯭ꯋꯥ ꯃꯌꯥꯝ ꯑꯃꯁꯨ, ꯏꯔꯩꯆꯥ ꯃꯌꯥꯝ ꯑꯃ ꯌꯥꯎꯔꯤ, ꯏꯀꯥꯏ ꯍꯪꯒꯣꯏꯗꯅ ꯍꯥꯏꯔꯕꯗ, ꯃꯤꯑꯣꯏꯕꯁꯦ, ꯅꯨꯄꯤ ꯑꯣꯏꯕꯤꯁꯦ ꯊꯥꯕꯨꯝ 10 ꯄꯨꯔꯒ ꯏꯆꯥ ꯑꯃꯃꯝ ꯄꯣꯛꯑꯦ ꯍꯥꯏꯗ꯭ꯔꯣ ꯆꯍꯤ ꯑꯃꯗ? ꯀꯨꯀꯤꯒꯤ ꯑꯣꯏꯅꯗꯤꯅꯦ, ꯆꯍꯤ ꯑꯃꯗ ꯃꯆꯥ 18 ꯄꯣꯛꯑꯦ ꯀꯨꯀꯤ ꯅꯨꯄꯤꯁꯤꯡꯁꯦ꯫ ꯑꯗꯨꯅꯅꯦ ꯑꯩꯈꯣꯏꯅ ꯃꯤꯇꯣꯞ ꯍꯦꯟꯒꯠꯂꯛꯑꯦ, ꯃꯤꯇꯣꯞ ꯍꯦꯟꯒꯠꯂꯛꯑꯦ ꯍꯥꯏꯁꯦ꯫ ꯑꯩꯒꯤ ꯌꯨꯝꯗ ꯑꯩꯈꯣꯏ ꯑꯍꯨꯝꯈꯛ ꯂꯩꯌꯦ꯫ ꯁꯤꯒꯤ ꯃꯤ ꯑꯍꯨꯝꯁꯤꯗ ꯃꯤꯀꯣꯛ ꯊꯤꯕ ꯂꯥꯛꯄ ꯀꯥꯟꯗ ꯑꯩꯈꯣꯏꯗꯣ 15 ꯂꯩꯌꯦꯅ ꯀꯃꯥꯏꯅ ꯈꯨꯝꯗꯣꯏꯅꯣꯕ? ꯑꯗꯨꯅ ꯏꯔꯩꯆꯥ ꯃꯌꯥꯝꯁꯤꯡꯁꯦ, IDPs ꯃꯌꯥꯝꯁꯤꯡꯁꯤ, ꯆꯨꯔꯆꯥꯟꯄꯨꯔꯗꯒꯤ ꯆꯦꯜꯂꯛꯄ, ꯇꯣꯔꯕꯨꯡ ꯕꯪꯂꯥꯗꯒꯤ ꯆꯦꯜꯂꯛꯄ ꯃꯌꯥꯝ ꯑꯃ, ꯃꯁꯤꯗ ꯀꯔꯤꯝꯇ ꯌꯥꯎꯗꯕ, ꯃꯁꯥꯗ ꯀꯔꯤꯝꯇ ꯌꯥꯎꯗꯕ, ꯁꯨꯞꯅꯇ ꯃꯈꯣꯏꯁꯦ ꯃꯌꯨꯝ ꯃꯌꯨꯝꯗ ꯊꯤꯟꯗ꯭ꯔꯤꯕ, ꯃꯥꯒꯤ ꯃꯥꯒꯤ ꯃꯐꯝ ꯃꯐꯝ ꯆꯥꯅ ꯁꯦꯇꯜ ꯇꯧꯗ꯭ꯔꯤꯕ ꯐꯥꯎꯕꯗꯤ ꯀꯨꯝꯕꯤ ꯀꯦꯟꯗ꯭ꯔ ꯃꯅꯨꯡꯗ ꯁꯦꯟꯁꯁ ꯇꯧꯕ ꯌꯥꯔꯣꯏ ꯍꯥꯏꯕꯁꯤꯃ ꯑꯩꯈꯣꯏ ꯋꯥꯔꯦꯞ ꯑꯣꯏꯅ ꯂꯦꯞꯃꯤꯟꯅꯁꯦꯕ꯫ ꯍꯧꯖꯤꯛ ꯀꯨꯝꯕꯤꯁꯤ ꯃꯌꯥꯝ ꯆꯥꯎꯕ ꯅꯠꯇꯦ, ꯑꯩꯈꯣꯏꯅ ꯏꯆꯥ ꯃꯉꯥ ꯇꯔꯨꯛ ꯄꯣꯛꯑꯒꯁꯨ ꯂꯩꯐꯝ ꯂꯩꯕ ꯅꯠꯇ꯭ꯔꯦꯕ꯫ ꯄꯤꯁꯛ ꯄꯤꯛꯏꯕ ꯀꯨꯝꯕꯤ ꯀꯦꯟꯗ꯭ꯔ ꯃꯅꯨꯡꯁꯤꯗ ꯆꯤꯟ ꯀꯨꯀꯤ ꯅꯥꯔꯀꯣ ꯇꯦꯔꯣꯔꯤꯁ ꯃꯌꯥꯝ ꯑꯃ ꯍꯨꯞꯆꯜꯂꯒ ꯂꯥꯛꯈ꯭ꯔꯦ꯫ ꯑꯗꯨꯒꯤ ꯍꯨꯞꯆꯜꯂꯒ ꯂꯥꯛꯏꯕ ꯃꯌꯥꯝꯁꯤꯡꯗꯨꯅ ꯑꯩꯈꯣꯏꯒꯤ ꯃꯩꯇꯩ ꯐꯨꯔꯨꯞ, ꯑꯗꯨꯒ ꯂꯩꯔꯤꯕ ꯃꯌꯥꯝꯁꯤ ꯇꯥꯟꯊꯣꯔꯛꯑꯀꯥꯟꯗ ꯍꯧꯖꯤꯛꯁꯦ ꯑꯩꯈꯣꯏꯒ ꯄꯨꯟꯅ ꯂꯩꯃꯤꯟꯅꯔꯒ ꯂꯩꯔꯤꯕꯅꯦꯕ꯫ ꯃꯁꯤꯗ ꯑꯩꯈꯣꯏ ꯉꯥꯔꯤ ꯅꯝꯕꯒꯨꯝ ꯅꯝꯃꯤꯁꯤꯗ ꯁꯦꯟꯁꯁ ꯇꯧꯅꯤ ꯀꯥꯏꯗꯨꯗꯤꯀꯣ, ꯃꯋꯥ ꯁꯨꯡꯂꯧ ꯂꯧꯗꯦ, ꯆꯥꯎꯊꯣꯛꯅ ꯍꯥꯏꯖꯒꯦ꯫ ꯀꯨꯝꯕꯤ ꯀꯦꯟꯗ꯭ꯔ ꯃꯅꯨꯡꯗ ꯁꯦꯟꯁꯁ ꯇꯧꯅꯤ ꯀꯥꯏꯅ ꯂꯥꯛꯄ ꯃꯤꯗꯨꯗꯤꯀꯣ, ꯁꯤꯃꯤꯟꯅꯅꯤ ꯈꯨꯒꯥ ꯇꯨꯔꯦꯜꯗ꯫ ꯄꯨꯂꯞ ꯂꯨꯞꯃꯤꯟꯅꯅꯤ ꯑꯗꯨꯃꯗꯤꯀꯣ꯫ ꯃꯁꯤꯃꯗꯤ ꯇꯧꯕ ꯌꯥꯔꯣꯏ꯫ ꯑꯩꯈꯣꯏ ꯄꯨꯂꯞꯅ ꯂꯦꯞꯃꯤꯟꯅꯁꯤ꯫ ꯑꯩꯈꯣꯏꯅ ꯉꯥꯡꯉꯦ ꯍꯥꯏꯗꯨꯅꯁꯨ ꯃꯌꯥꯝꯒꯤ ꯁꯄꯣꯔꯠ ꯌꯥꯎꯗꯅ, ꯃꯌꯥꯝꯅ ꯁꯧꯒꯠꯄꯤꯕ ꯌꯥꯎꯗꯅ ꯑꯩꯈꯣꯏꯁꯤ ꯀꯩꯗꯧꯅꯨꯡꯗ ꯃꯥꯏ ꯄꯥꯛꯄ ꯉꯝꯃꯣꯏꯗꯕꯅꯤꯅ, ꯑꯃꯕꯨ ꯑꯣꯏꯔꯣ ꯑꯃꯕꯨ ꯑꯣꯏꯔꯣ ꯗꯣꯂꯥ ꯗꯣꯂꯤ ꯊꯤꯗꯕꯤꯗ, ꯑꯗꯨꯒ ꯑꯣꯔꯒꯅꯥꯏꯖꯦꯁꯟ ꯃꯥꯅ ꯑꯗꯨꯅꯤ ꯑꯗꯥꯅꯤ ꯍꯥꯏꯅ ꯊꯤꯗꯕꯤꯗ ꯑꯩꯈꯣꯏ ꯄꯨꯟꯅ ꯆꯞ ꯃꯥꯟꯅꯅ ꯂꯦꯞꯃꯤꯟꯅꯕ ꯍꯥꯏꯕꯁꯤꯗ ꯑꯩꯈꯣꯏ ꯂꯦꯞꯃꯤꯟꯅꯁꯤ꯫ ꯑꯗꯨꯒ ꯉꯁꯤꯒꯤ ꯑꯣꯏꯅꯗꯤ sit in protest for NRC ꯍꯥꯏꯕ ꯄꯣꯠ ꯑꯃꯈꯛ ꯑꯣꯏꯕꯅꯤꯅ ꯔꯥꯖꯅꯤꯇꯤꯒꯤ ꯑꯣꯏꯕ ꯄꯣꯠꯇꯗꯤ ꯋꯥ ꯉꯥꯡꯖꯅꯤꯡꯗ꯭ꯔꯦ, ꯉꯥꯡꯁꯨ ꯉꯥꯡꯕꯤꯒꯅꯨ꯫ ꯏꯔꯩꯕꯥꯛꯁꯤ ꯀꯟꯕ ꯃꯇꯝꯗ ꯏꯔꯩꯕꯥꯛ ꯍꯥꯟꯅ ꯀꯟꯁꯤ, ꯑꯗꯨꯒ ꯚꯣꯠꯇꯨꯗꯤ ꯑꯩꯈꯣꯏ ꯂꯣꯟꯅ ꯂꯣꯟꯅ ꯄꯤꯅꯒꯗꯧꯅꯤ꯫ ꯉꯔꯥꯡꯁꯨ ꯑꯗꯨꯝ ꯍꯥꯏ, ꯑꯗꯣ ꯉꯥꯡꯃꯟꯗꯅ ꯋꯥꯔꯤꯁꯦ ꯂꯩꯔꯛꯇ꯭ꯔꯦ꯫ ꯍꯦꯛ ꯕꯟ ꯍꯧꯔꯛꯄ ꯅꯨꯃꯤꯠꯇꯨꯗꯒꯤ ꯉꯁꯤ ꯐꯥꯎꯕꯗ ꯉꯥꯡꯉꯛꯄꯁꯤꯅ ꯀꯔꯤ ꯉꯥꯡꯗꯣꯏꯅꯣꯁꯦ ꯀꯔꯤꯝꯇ ꯈꯪꯗ꯭ꯔꯦ꯫ ꯑꯗꯨꯅ ꯑꯩꯈꯣꯏꯒꯤꯗꯤ ꯁꯣꯂꯨꯁꯟ ꯑꯃ ꯅꯠꯇ꯭ꯔꯒ ꯔꯤꯖꯣꯂꯨꯁꯟ ꯑꯃ ꯑꯗꯨ ꯅꯠꯇꯅ ꯑꯩꯈꯣꯏꯗ ꯋꯥ ꯉꯥꯡꯅꯤꯡꯉꯥꯏ ꯂꯩꯇ꯭ꯔꯦ꯫ ꯑꯩꯈꯣꯏ ꯀꯨꯝꯕꯤꯒꯤ ꯑꯣꯏꯅꯗꯤ ꯅꯣ NRC, ꯅꯣ ꯁꯦꯟꯁꯁ ꯍꯥꯏꯕꯁꯤꯗ ꯑꯗꯨꯝ ꯁ꯭ꯇꯦꯟ ꯇꯧꯔꯒ ꯂꯩꯖꯔꯤ꯫ ꯑꯗꯨꯒ ꯏꯃꯥ ꯏꯕꯦꯜ ꯑꯗꯒꯤ ꯏꯄꯥ ꯏꯆꯥ, ꯏꯃꯥ ꯏꯆꯥ ꯃꯌꯥꯝꯁꯤꯡꯁꯤ ꯌꯨꯝꯗ ꯍꯟꯈꯤꯕ ꯃꯇꯝꯗ ꯒꯚꯔꯟꯃꯦꯟ ꯁꯔꯚꯤꯁ ꯇꯧꯕ ꯃꯌꯥꯝꯁꯤꯡꯗꯨ ꯆꯦꯛꯁꯤꯟ ꯐꯤꯔꯦꯞ ꯂꯩꯅꯅꯕꯀꯣ, ꯆꯦꯛꯁꯤꯟ ꯐꯤꯔꯦꯞ ꯂꯩꯅꯅꯕ ꯑꯃꯨꯛꯇꯪ ꯈꯪꯍꯟꯕꯤꯌꯨ꯫ ꯀꯔꯤꯒꯨꯝꯕ ꯂꯣꯟꯅ ꯊꯨꯞꯅ ꯇ꯭ꯔꯦꯅꯤꯡ ꯇꯧꯔꯝꯕ ꯑꯣꯏꯔꯒꯗꯤ ꯃꯗꯨ ꯑꯊꯨꯕ ꯃꯇꯝꯗ ꯄꯥꯎ ꯄꯤꯕꯤꯌꯨ꯫ ꯃꯁꯤꯃ ꯀꯨꯝꯕꯤ ꯀꯦꯟꯗ꯭ꯔꯗꯒꯤ ꯑꯩꯈꯣꯏꯒꯤ ꯋꯥꯔꯅꯤꯡ, ꯂꯥꯁ ꯋꯥꯔꯅꯤꯡꯁꯤ ꯉꯔꯥꯡꯗꯩ ꯊꯥꯖꯔꯛꯄꯅꯦ, ꯉꯁꯤ ꯐꯥꯎꯕꯒꯤ ꯑꯣꯏꯅꯗꯤ ꯆꯠꯂꯦ ꯍꯥꯏꯕ ꯇꯥꯗ꯭ꯔꯤ꯫ ꯑꯗꯨꯒ ꯉꯁꯤꯒꯤ BJP ꯁꯔꯀꯥꯔꯁꯤꯅ ꯅꯠꯇ꯭ꯔꯒꯅ ꯑꯦꯅꯤ ꯃꯔꯤ ꯂꯩꯅꯕ ꯗꯤꯄꯥꯔꯠꯃꯦꯟꯁꯤꯡꯁꯤꯅ ꯑꯩꯈꯣꯏ ꯁꯦꯟꯁꯁꯁꯦ ꯑꯦꯛꯁꯇꯦꯟ ꯇꯧꯒꯅꯤ, ꯑꯩꯈꯣꯏ ꯃꯁꯤ ꯍꯧꯖꯤꯛ ꯇꯧꯈꯤꯔꯣꯏ ꯀꯥꯏꯅ ꯍꯥꯏꯔꯛꯇ꯭ꯔꯤꯕ ꯐꯥꯎꯕꯗꯤ ꯑꯩꯈꯣꯏꯒꯤ ꯈꯣꯡꯖꯪꯁꯦ ꯂꯦꯞꯇꯅ ꯆꯠꯊꯖꯈꯤꯅꯤ ꯍꯥꯏꯕꯁꯤꯃꯁꯨ ꯑꯩ ꯃꯌꯥꯝꯗ ꯊꯝꯖꯔꯤ꯫ ꯑꯩꯈꯣꯏ ꯑꯅꯤ ꯑꯍꯨꯝꯗ ꯑꯣꯏꯔꯒꯁꯨꯅꯦ, ꯑꯩꯈꯣꯏ ꯕꯖꯥꯔꯁꯤꯗ ꯅꯨꯡꯇꯤꯒꯤ ꯐꯝꯃꯒ ꯅꯨꯡꯇꯤꯒꯤ ꯂꯥꯎꯈꯤꯅꯤ, ꯅꯨꯡꯇꯤꯒꯤ ꯉꯥꯡꯈꯤꯒꯅꯤ꯫ ꯃꯁꯤꯗ ꯏꯃꯥ ꯏꯆꯥ, ꯏꯄꯥ ꯏꯆꯥ ꯃꯌꯥꯝꯁꯤꯡꯁꯦ ꯁꯤꯁꯤ ꯃꯌꯥꯝꯁꯤꯅꯁꯨ ꯁꯔꯨꯛ ꯌꯥꯕꯤꯌꯨ꯫ ꯑꯩꯈꯣꯏ ꯃꯩꯔꯥ ꯄꯥꯏꯕꯤ ꯑꯅꯤ ꯑꯍꯨꯝꯗ ꯑꯣꯏꯔꯒꯁꯨꯅꯦ, ꯃꯐꯝꯁꯤꯗ ꯁꯦꯟꯁꯁꯁꯤꯒꯤ ꯍꯦꯛ ꯂꯥꯎꯊꯣꯛꯇ꯭ꯔꯤꯕ ꯑꯩꯈꯣꯏ ꯁꯦꯟꯁꯁ ꯇꯧꯔꯅꯤ, NRC ꯌꯩꯊꯣꯛꯈꯤꯅꯤ ꯍꯥꯏꯕ ꯋꯥꯐꯝꯗꯨ ꯍꯦꯛ ꯑꯩꯈꯣꯏ ꯏꯟ ꯔꯤꯇꯟꯗ ꯅꯠꯇ꯭ꯔꯒꯅ ꯃꯤꯗꯤꯌꯥꯗ ꯊꯣꯛꯂꯛꯇ꯭ꯔꯤꯕ ꯐꯥꯎꯕꯗꯤ ꯑꯩꯈꯣꯏ ꯃꯁꯤꯒꯤ ꯁ꯭ꯇꯦꯟꯁꯦ ꯑꯗꯨꯝ ꯂꯦꯞꯈꯤꯒꯅꯤ, ꯍꯟꯕ ꯂꯩꯔꯣꯏ꯫ ꯍꯌꯦꯡ IDPꯒꯤ, ꯍꯪꯆꯤꯠꯅ ꯃꯩꯔꯥ ꯄꯥꯏꯕꯤꯒꯤ, ꯑꯗꯨꯒ ꯃꯊꯪꯅ ꯌꯨꯠꯀꯤ ꯍꯥꯏꯅ ꯑꯩꯈꯣꯏ ꯃꯊꯪ ꯃꯊꯪ ꯈꯣꯜꯂꯥꯎ ꯂꯦꯞꯇꯅ ꯆꯪꯁꯤꯟꯈꯤꯅꯤ꯫ ꯀꯨꯝꯕꯤ ꯀꯦꯟꯗ꯭ꯔ ꯌꯥꯎꯗ꯭ꯔꯒꯗꯤ ꯂꯥꯟ ꯁꯨꯛꯂꯣꯏ ꯂꯣꯏꯕ ꯉꯝꯃꯣꯏ꯫ ꯀꯨꯝꯕꯤ ꯀꯦꯟꯗ꯭ꯔꯒꯤ ꯏꯃꯥ ꯃꯩꯔꯥ ꯄꯥꯏꯕꯤꯁꯤꯡꯁꯦ ꯍꯥꯟꯅꯒꯤ ꯑꯗꯨꯃꯥꯏꯅ ꯈ꯭ꯋꯥꯡꯆꯦꯠꯁꯦ ꯑꯝꯇꯪ ꯆꯦꯠꯅ ꯑꯝꯇꯪ ꯁꯦꯠꯂꯒ NRCꯒꯤ ꯃꯇꯥꯡꯁꯤꯗ ꯅꯤꯡꯒ꯭ꯔꯤ ꯇꯥꯈꯠꯅꯔꯒ ꯀꯅꯥꯅ ꯉꯝꯒꯦꯗꯣ ꯑꯃꯨꯛꯇꯪ ꯌꯦꯡꯃꯤꯟꯅꯁꯤ ꯍꯥꯏꯕ ꯋꯥꯐꯝꯁꯦ ꯊꯝꯖꯔꯒ ꯑꯩ ꯇꯦꯟꯁꯤꯟꯖꯔꯤ꯫ ꯃꯌꯥꯝ, ꯚꯤꯗꯤꯑꯣꯁꯦ ꯑꯝꯇ ꯁꯤꯌꯔ ꯇꯧꯕꯤꯌꯨꯀꯣ꯫ ꯑꯩꯈꯣꯏ ꯍꯧꯖꯤꯛꯀꯤ ꯃꯅꯤꯄꯨꯔꯒꯤ ꯅꯨꯄꯤ ꯃꯧ ꯑꯌꯥꯝꯕꯁꯤꯡ, ꯂꯩꯁꯥꯕꯤ ꯑꯌꯥꯝꯕꯁꯤꯡ ꯌꯥꯝꯅ ꯚꯤꯛꯇꯤꯝ ꯑꯣꯏꯔꯦꯕꯀꯣ꯫ ꯈꯨꯗꯝ ꯑꯣꯏꯅ ꯀꯩꯒꯤꯅꯣ ꯍꯥꯏꯕ ꯀꯥꯟꯁꯤꯗ, ꯑꯩꯈꯣꯏꯒꯤ ꯁꯅꯥꯊꯣꯏ ꯍꯤꯖꯝ ꯍꯥꯏꯔꯤꯕ ꯃꯥꯒꯤ ꯑꯦꯀꯥꯎꯟ ꯑꯁꯤ ꯑꯩ ꯎꯠꯆꯔꯛꯀꯦꯕꯀꯣ꯫ ꯂꯩꯁꯥ ꯑꯃ ꯍꯧꯖꯤꯛꯇꯤ ꯃꯧ ꯑꯣꯏꯈ꯭ꯔꯦꯀꯣ꯫ ꯂꯩꯁꯥꯉꯩꯗ ꯄꯥꯏꯔꯛꯄ, ꯀꯣꯚꯤꯗꯀꯤ ꯃꯃꯥꯡ ꯃꯃꯥꯡꯗ ꯄꯥꯏꯈꯤꯕ ꯑꯦꯀꯥꯎꯟꯅꯦꯕ꯫ ꯑꯗꯨꯒꯤ ꯃꯇꯨꯡꯗ ꯃꯥꯁꯦ ꯄꯥꯏꯈꯤꯗ꯭ꯔꯕ ꯍꯥꯏꯇꯥꯔꯦ꯫ ꯑꯗꯨꯕꯨ ꯁꯤꯒꯤ ꯁꯅꯥꯊꯣꯏ ꯍꯤꯖꯝ ꯃꯥꯒꯤ ꯑꯦꯀꯥꯎꯟꯁꯤ ꯀꯩꯗꯧꯕ, ꯍꯦꯛ ꯇꯧꯕꯤꯔꯕ, ꯍꯦꯛ ꯇꯧꯕꯤꯔꯒ ꯐꯦꯛ ꯑꯦꯀꯥꯎꯟ ꯑꯣꯏꯅ ꯍꯥꯡꯕꯤꯔꯒ ꯁꯅꯥꯊꯣꯏ ꯍꯤꯖꯝꯒꯤ ꯑꯦꯀꯥꯎꯟꯁꯦ ꯃꯇꯝ ꯑꯃ ꯄ꯭ꯔꯣꯐꯥꯏꯜ ꯂꯣꯛ ꯊꯝꯖꯈꯤꯗꯕ ꯍꯥꯏꯇꯥꯔꯦ꯫ ꯑꯗꯨꯗꯨꯅ ꯁꯅꯥꯊꯣꯏ ꯍꯤꯖꯝꯒꯤ ꯐꯣꯇꯣꯁꯦ ꯊꯥꯒꯠꯂꯒ ꯁꯤꯒꯤ ꯅꯨꯄꯥꯁꯤꯅ ꯊꯥꯒꯠꯂꯒ ꯂꯩꯈ꯭ꯔꯦꯕꯀꯣ꯫ ꯑꯗꯣ ꯑꯩꯈꯣꯏꯒꯤ ꯃꯨꯇꯨꯝ ꯔꯥꯅꯤ ꯗꯦꯕꯤꯅꯁꯨ ꯑꯥꯄꯤꯜ ꯇꯧꯖꯈ꯭ꯔꯕꯅꯤ꯫ ꯑꯗꯨꯗ ꯐꯣꯇꯣ ꯌꯥꯔꯗꯤ ꯗꯤꯂꯦꯠ ꯑꯃꯨꯛ ꯇꯧꯕꯤꯌꯨ, ꯑꯦꯀꯥꯎꯟꯗꯨ ꯐꯦꯛ ꯑꯣꯏꯔꯝꯃꯦ ꯍꯥꯏꯅꯀꯣ꯫ ꯃꯔꯝ ꯑꯗꯨꯅ ꯂꯥꯛꯆꯅꯤꯡꯉꯤꯕ ꯋꯥꯐꯝꯗꯤꯀꯣ, ꯁꯤ ꯁꯥꯏꯕꯔꯗ ꯂꯣꯏꯅꯃꯛ ꯔꯤꯄꯣꯔꯠ ꯇꯧꯔꯅꯤ꯫ ꯑꯗꯨꯗꯨꯅ ꯃꯧ ꯑꯣꯏꯕꯁꯤꯡꯅ, ꯂꯩꯁꯥꯕꯤ ꯑꯣꯏꯕꯁꯤꯡꯅ ꯑꯗꯨꯝ ꯑꯗꯨꯝꯒꯤ ꯑꯦꯀꯥꯎꯟꯗꯨ ꯄ꯭ꯔꯣꯐꯥꯏꯜ ꯂꯣꯛ ꯊꯝꯕꯤꯌꯨ ꯍꯥꯏꯕꯁꯦ ꯑꯩ ꯅꯝꯕꯔ 1 ꯍꯥꯏꯖꯒꯦ꯫ ꯑꯗꯨꯒ ꯑꯗꯨ ꯅꯠꯇ꯭ꯔꯒꯗꯤ, ꯅꯈꯣꯏꯒꯤ ꯐꯣꯇꯣꯁꯤ ꯂꯧꯊꯣꯛꯑꯒ ꯀꯣ, ꯃꯤꯑꯣꯏ ꯈꯔꯅꯀꯣ, ꯃꯍꯤꯛ ꯈꯔꯅ ꯅꯈꯣꯏꯒꯤ ꯃꯤꯡꯁꯤꯗ, ꯑꯗꯨꯒ ꯅꯈꯣꯏꯒꯤ ꯐꯣꯇꯣꯁꯤꯗ ꯑꯦꯀꯥꯎꯟ ꯃꯌꯥꯝ ꯃꯌꯥꯝ ꯇꯧꯔꯒ ꯃꯩꯇꯩ ꯅꯨꯄꯤ ꯃꯌꯥꯝ ꯑꯃ ꯁꯥꯔꯒ ꯂꯩꯔꯦ꯫ ꯑꯗꯨꯒ ꯖꯨꯠ ꯆꯥꯗꯕ, ꯖꯨꯠ ꯆꯥꯗꯕ ꯚꯤꯗꯤꯑꯣ ꯊꯥꯒꯠꯇꯅ, ꯖꯨꯠ ꯆꯥꯗꯕ ꯋꯥꯍꯩ ꯃꯌꯥꯝ ꯉꯥꯡꯉꯒ ꯂꯩꯔꯦ꯫ ꯃꯔꯝ ꯑꯗꯨꯅ ꯀꯅꯥꯒꯨꯝꯕ ꯀꯅꯥꯒꯨꯝꯕꯤꯅ ꯁꯤꯒꯤ ꯁꯅꯥꯊꯣꯏ ꯍꯤꯖꯝ ꯀꯣ, ꯗꯦꯟꯖꯔꯅꯤꯀꯣ ꯁꯦ, ꯁꯅꯥꯊꯣꯏ ꯍꯤꯖꯝ ꯍꯥꯏꯅ ꯁꯨꯃꯥꯏꯅ ꯄ꯭ꯔꯣꯐꯥꯏꯜ ꯂꯣꯛ ꯇꯧꯕꯅꯤ, ꯑꯗꯨꯒ DPꯁꯨ ꯍꯥꯞꯇꯕꯅꯤ, ꯃꯁꯤ ꯑꯩꯅꯁꯨ ꯊꯤꯕ ꯐꯪꯗ꯭ꯔꯦꯕꯀꯣ꯫ ꯁꯤꯒꯤ 4.9K ꯊꯣꯛꯄꯅꯤꯀꯣ꯫ ꯁꯤꯒꯤ ꯃꯤꯁꯦ ꯁꯨꯃꯥꯏꯅ ꯊꯦꯡꯅꯕꯤꯕ ꯃꯥꯒ ꯐ꯭ꯔꯦꯟ ꯑꯣꯏꯕꯤꯕꯁꯤꯡ ꯑꯟꯐꯣꯂꯣ ꯇꯧꯕꯤꯔꯣ, ꯑꯟꯐ꯭ꯔꯦꯟ ꯇꯧꯕꯤꯔꯣ ꯑꯃꯗꯤ ꯕ꯭ꯂꯣꯛ ꯇꯧꯕꯤꯔꯣ ꯍꯥꯏꯕꯁꯤ ꯑꯩ ꯍꯥꯏꯖꯒꯦ꯫ ꯑꯗꯨꯒ ꯀꯅꯥꯒꯨꯝꯕ ꯀꯅꯥꯒꯨꯝꯕꯤ ꯑꯃꯅ ꯁꯤꯒꯤ ꯁꯅꯥꯊꯣꯏ ꯍꯤꯖꯝꯒꯤ ꯃꯥꯒꯤ ꯐꯣꯇꯣ ꯊꯥꯒꯠꯂꯦꯕꯀꯣ, ꯁꯤ ꯐꯦꯛꯁꯤꯅ꯫ ꯑꯗꯨꯒ ꯃꯔꯥꯜ ꯂꯩꯖꯗ꯭ꯔꯕ ꯍꯧꯖꯤꯛ ꯍꯧꯖꯤꯛ ꯃꯧ ꯑꯣꯏꯔꯒ ꯂꯩꯔꯤꯕ ꯁꯅꯥꯊꯣꯏꯀꯣ ꯍꯤꯖꯝ, ꯃꯥꯒ ꯃꯔꯤ ꯑꯝꯇ ꯂꯩꯅꯗꯦ꯫ ꯑꯦꯅꯤ ꯑꯃ ꯑꯃ ꯃꯥꯅ ꯅꯦꯒꯦꯇꯤꯚ ꯀꯃꯦꯟ ꯅꯠꯇ꯭ꯔꯒ ꯍꯥꯏꯔꯤꯕ ꯑꯦꯀꯥꯎꯟ ꯁꯤꯖꯤꯟꯅꯔꯒ ꯐꯣꯇꯣ ꯖꯨꯠ ꯆꯥꯗꯕ ꯇꯧꯕꯗ ꯃꯔꯤ ꯑꯝꯇ ꯂꯩꯅꯗꯦ ꯍꯥꯏꯕꯁꯦ ꯑꯩ ꯍꯥꯏꯖꯔꯝꯒꯦꯀꯣ꯫ ꯑꯗꯨꯒ ꯁꯤꯗꯤ ꯃꯥꯅ ꯂꯩꯁꯥꯏꯉꯩꯗ ꯄꯥꯏꯈꯤꯕ ꯑꯦꯀꯥꯎꯟꯅꯤ ꯍꯥꯏ꯫ ꯑꯗꯨꯒ ꯑꯦꯀꯥꯎꯟꯗꯨꯁꯨ ꯄꯥꯁꯋꯥꯔꯗꯇꯨꯁꯨ ꯈꯪꯗ꯭ꯔꯕ ꯍꯥꯏꯇꯥꯔꯦ, ꯑꯝꯇ ꯈꯪꯗ꯭ꯔꯕ꯫ ꯑꯗꯨꯒ ꯍꯧꯖꯤꯛꯀꯤ ꯅꯨꯄꯥꯁꯤꯒꯤ ꯃꯤꯁꯤꯅ ꯀꯅꯥꯅꯣ ꯈꯪꯗꯦ, XYZꯁꯤꯅ ꯑꯦꯀꯥꯎꯟ ꯑꯁꯤ ꯑꯦꯛꯇꯤꯚ ꯑꯣꯏꯔꯒ, ꯑꯗꯨꯒ ꯁꯅꯥꯊꯣꯏꯒꯤ ꯐꯣꯇꯣꯁꯤꯡꯁꯦ ꯊꯥꯒꯠꯂꯒ ꯖꯨꯠ ꯆꯥꯗꯕ ꯀꯃꯦꯟ ꯄꯤꯔꯒ ꯂꯩꯔꯦ ꯍꯥꯏꯕꯁꯦ ꯑꯩ ꯍꯥꯏꯖꯒꯦ꯫ ꯑꯗꯨꯒ ꯃꯨꯇꯨꯝ ꯔꯥꯅꯤ ꯗꯦꯕꯤꯅꯁꯨ ꯐꯣꯡꯗꯣꯛꯈ꯭ꯔꯕ ꯂꯩꯔꯕꯅꯤ꯫ ꯃꯌꯥꯝ ꯉꯔꯥꯡꯒꯤ ꯐꯣꯇꯣꯗ ꯌꯥꯔꯗꯤ ꯗꯤꯂꯦꯠ ꯑꯃꯨꯛꯇ ꯇꯧꯕꯤꯌꯨ, ꯑꯦꯀꯥꯎꯟꯗꯨ ꯐꯦꯛ ꯑꯣꯏꯔꯝꯃꯦ, ꯃꯩꯇꯩ ꯅꯨꯄꯤ ꯀꯌꯥꯒꯤ ꯐꯣꯇꯣ ꯍꯥꯞꯂꯒ ꯁꯤꯖꯤꯟꯅꯕ ꯑꯗꯨꯒꯨꯝꯂꯕ ꯃꯤꯑꯣꯏ ꯑꯣꯏꯔꯝꯂꯦ꯫ ꯏꯅꯥꯎꯅꯨꯄꯤ ꯑꯗꯨꯒꯤ ꯌꯦꯡꯂꯒ ꯑꯃꯨꯛꯇ ꯗꯤꯂꯦꯠ ꯇꯧꯕꯤꯌꯨ, ꯑꯦꯀꯥꯎꯟ ꯑꯁꯤꯒꯤ ꯐꯣꯂꯣ ꯂꯩꯅꯕ ꯏꯆꯤꯟ ꯏꯅꯥꯎꯁꯤꯡꯅ ꯌꯥꯔꯒꯗꯤ ꯑꯟꯐꯣꯂꯣ ꯇꯧꯕꯤꯌꯨ꯫ ꯑꯄꯤꯜ ꯃꯥꯏꯀꯩ ꯀꯌꯥꯗꯒꯤ ꯇꯧꯔꯛꯂꯕꯅꯤ꯫ ꯃꯔꯝ ꯑꯗꯨꯅ ꯑꯗꯣꯝꯗꯨꯒꯤ ꯑꯦꯀꯥꯎꯟꯗꯣ ꯌꯥꯝꯅ ꯍꯩꯅ ꯁꯤꯡꯅ ꯄꯥꯏꯕꯤꯌꯨ ꯍꯥꯏꯕꯁꯦ ꯑꯩ ꯊꯝꯖꯔꯒꯦ꯫ ꯁꯤ ꯍꯥꯏꯔꯒ ꯂꯣꯏꯁꯤꯟꯖꯔꯒꯦ꯫ ꯃꯌꯥꯝ ꯁꯤꯌꯔ ꯇꯧꯕꯤꯌꯨ꯫ ꯊꯥꯒꯠꯆꯔꯤ꯫ ꯑꯗꯨꯒ ꯉꯁꯤꯒꯤ ꯃꯅꯤꯄꯨꯔꯗ ꯊꯣꯛꯂꯤꯕ ꯊꯧꯗꯣꯛꯁꯦ ꯑꯩꯈꯣꯏ ꯁꯨꯄꯦꯟ ꯄꯦꯟꯗꯦ꯫ NRC ꯇꯧꯗꯅ ꯁꯦꯟꯁꯁ ꯇꯧꯒꯅꯤ ꯍꯥꯏꯕ ꯋꯥꯐꯝꯁꯦ ꯑꯩꯈꯣꯏ ꯁꯨꯛꯌꯥ ꯌꯥꯅꯤꯡꯗꯦ꯫ ꯑꯗꯨꯅ ꯂꯩꯔꯤꯕ ꯃꯅꯤꯄꯨꯔꯒꯤ ꯁꯔꯀꯥꯔ ꯑꯃꯁꯨꯡ ꯂꯩꯔꯤꯕ ꯂꯩꯉꯥꯛ ꯄꯥꯏꯔꯤꯕ ꯃꯤꯁꯤꯡꯅ ꯉꯁꯤ ꯑꯁꯤꯒꯤ ꯊꯧꯗꯣꯛ ꯇꯧꯕꯁꯦ ꯑꯩꯈꯣꯏ ꯁꯨꯄꯦꯟ ꯄꯦꯟꯗꯦ꯫ ꯑꯗꯨꯅꯤꯅ NRC ꯇꯧꯗꯅ ꯁꯦꯟꯁꯁ ꯇꯧꯒꯅꯤ ꯍꯥꯏꯕ ꯑꯁꯣꯏ ꯁꯨꯛꯌꯥ ꯌꯥꯅꯤꯡꯗꯦ꯫ ꯑꯁꯤꯗ ꯑꯩꯈꯣꯏ ꯀꯝꯄ꯭ꯔꯣꯃꯥꯏꯁꯁꯨ ꯇꯧꯔꯣꯏ꯫ ꯑꯗꯨꯒ ꯑꯊꯨꯕ ꯃꯇꯝꯗ ꯑꯁꯤꯒꯤ ꯅꯤꯌꯣꯝꯁꯦ ꯁꯔꯀꯥꯔꯅ ꯆꯨꯝꯅ ꯆꯠꯊꯕꯤꯌꯨ ꯍꯥꯏꯕꯁꯦ ꯑꯩꯈꯣꯏꯒꯤ ꯃꯥꯏꯀꯩꯗꯒꯤ ꯑꯃꯨꯛ ꯍꯟꯅ ꯉꯁꯤ ꯄꯂꯦꯜ ꯑꯦꯔꯤꯌꯥꯒꯤ ꯌꯦꯜꯍꯧꯃꯤ ꯄꯨꯂꯞꯀ ꯄꯨꯜꯂꯒ ꯉꯁꯤ ꯑꯩꯈꯣꯏ ꯑꯁꯤꯒꯤ ꯃꯇꯥꯡꯁꯤꯗ ꯁꯤꯇꯤꯡ ꯄ꯭ꯔꯣꯇꯦꯁ ꯇꯧꯖꯕꯅꯤ꯫ ꯃꯅꯤꯄꯨꯔꯗ ꯇꯪꯗꯨ ꯂꯩꯇꯥꯗꯕ ꯏꯔꯥꯡ ꯑꯃ ꯊꯣꯛꯇꯨꯅ ꯑꯩꯈꯣꯏꯁꯦ ꯄꯨꯟꯁꯤ ꯅꯣꯔꯃꯦꯜ ꯂꯥꯏꯐꯇ ꯍꯤꯡꯕ ꯉꯝꯗ꯭ꯔꯤꯕ ꯄꯨꯝꯅꯃꯛꯁꯦ ꯃꯅꯤꯄꯨꯔ ꯁꯔꯀꯥꯔꯁꯤꯅ ꯃꯁꯛ ꯈꯪꯕꯤꯗꯨꯅ ꯊꯕꯛ ꯇꯧꯗꯗꯅ ꯍꯧꯖꯤꯛ NRC ꯇꯧꯗꯅ ꯁꯦꯟꯁꯁ ꯊꯤꯒꯅꯤ ꯍꯥꯏꯅ ꯃꯣꯏꯒꯤ ꯑꯀꯟꯕ ꯄ꯭ꯔꯣꯁꯦꯁ ꯑꯃ ꯂꯥꯛꯏꯕꯁꯦ ꯑꯩꯈꯣꯏ ꯊꯋꯥꯏ ꯍꯛꯆꯥꯡ ꯌꯥꯎꯅ ꯌꯥꯖꯅꯤꯡꯗꯦ꯫ ꯍꯥꯏꯔꯤꯕ ꯊꯕꯛꯁꯤꯡ ꯑꯁꯤꯁꯦ ꯇꯧꯔꯒꯗꯤ ꯑꯩꯈꯣꯏ ꯃꯅꯤꯄꯨꯔꯗ ꯂꯩꯔꯤꯕ ꯌꯦꯜꯍꯧꯃꯤ ꯑꯩꯈꯣꯏ ꯃꯌꯥꯝꯁꯦ ꯀꯔꯤ ꯑꯣꯏꯔꯛꯀꯅꯤ ꯍꯥꯏꯕꯁꯦ ꯃꯣꯏꯁꯨ ꯃꯁꯥ ꯃꯁꯥꯅ ꯈꯪꯐꯝ ꯊꯣꯛꯄꯅꯦ꯫ ꯑꯗꯨ ꯈꯪꯗꯗꯅ ꯃꯣꯏꯅ ꯅꯝꯐꯨ ꯍꯥꯐꯨꯗ ꯁꯔꯀꯥꯔꯒꯤ ꯀꯔꯃꯆꯥꯔꯤ ꯈꯨꯗꯤꯡꯃꯛ ꯌꯥꯎꯗ꯭ꯔꯒꯗꯤ ꯁꯁꯄꯦꯟ ꯆꯠꯅꯤ ꯀꯥꯏꯅ ꯀꯤꯍꯟꯕ ꯑꯗꯨꯒꯨꯝꯕ ꯇꯧꯕꯁꯤꯡꯗꯣ ꯑꯩꯈꯣꯏ ꯊꯋꯥꯏ ꯍꯛꯆꯥꯡ ꯌꯥꯎꯅ ꯑꯃꯐꯥꯎ ꯌꯥꯖꯅꯤꯡꯗꯦ꯫ ꯑꯗꯨꯅ ꯍꯧꯖꯤꯛ ꯑꯩꯈꯣꯏ ꯁꯤꯗꯩꯁꯤꯗ ꯇꯧꯖꯔꯤꯕ ꯑꯩꯈꯣꯏ ꯄꯂꯦꯜ ꯃꯩꯔꯥ ꯄꯥꯏꯕꯤ ꯑꯃꯁꯨꯡ ꯂꯩꯔꯤꯕ ꯑꯀꯣꯏꯕꯗ ꯂꯩꯕ ꯃꯔꯤꯡꯒꯤ ꯑꯣꯔꯒꯅꯥꯏꯖꯦꯁꯟ 11 ꯄꯨꯟꯅ ꯐꯝꯖꯔꯤꯕꯁꯦ ꯁꯤꯒꯨꯝꯕ ꯁꯔꯀꯥꯔꯒꯤ ꯃꯊꯣꯡ ꯆꯥꯗꯕ ꯊꯧꯑꯣꯡ ꯍꯥꯏꯖꯒꯦ, ꯁꯤꯒꯨꯝꯕꯁꯤꯡꯁꯦ ꯇꯧꯔꯛꯇꯅꯕꯒꯤꯗꯃꯛꯇ ꯉꯁꯤ ꯊꯋꯥꯏ ꯍꯛꯆꯥꯡ ꯌꯥꯎꯅ ꯃꯌꯥꯝꯁꯦ ꯊꯣꯛꯑꯒ ꯇꯧꯖꯔꯤꯕꯅꯦ꯫ ꯑꯗꯨꯅ ꯁꯦꯟꯁꯁ ꯍꯥꯏꯕꯁꯤ ꯊꯤꯕ ꯍꯥꯏꯕꯁꯤꯗꯤ ꯑꯩꯈꯣꯏ ꯑꯁꯦꯡꯕ ꯁꯤꯇꯤꯖꯟ ꯑꯃ ꯑꯣꯏꯕꯗꯣ ꯑꯗꯨ ꯈꯛꯇ ꯊꯤꯒꯗꯕꯗ ꯃꯤꯇꯣꯞꯇꯒꯤ ꯃꯤꯇꯣꯞ ꯃꯌꯥꯝ ꯑꯃ ꯆꯪꯉꯛꯑꯒ ꯂꯩꯔꯤꯕꯁꯤꯡꯁꯤ ꯌꯥꯎꯅ ꯁꯦꯟꯁꯁ ꯊꯤꯖꯤꯟꯕ ꯇꯥꯕꯅꯦꯕ ꯃꯣꯏꯅ NRC ꯇꯧꯗ꯭ꯔꯗꯤ꯫ ꯑꯗꯨꯅ NRC ꯍꯥꯏꯕꯁꯦ ꯇꯉꯥꯏ ꯐꯗꯅ ꯑꯍꯥꯟꯕꯗ ꯇꯧꯗ꯭ꯔꯒꯗꯤ ꯍꯥꯏꯔꯤꯕ ꯁꯦꯟꯁꯁ ꯊꯤꯕꯁꯦ ꯁꯨꯡꯌꯥ ꯌꯥꯔꯣꯏ ꯍꯥꯏꯕꯁꯦ ꯑꯩꯒꯤ ꯁꯥꯏꯠꯇꯒꯤ ꯍꯥꯏꯖꯅꯤꯡꯉꯦ꯫ ꯑꯗꯨꯅ ꯄꯥꯜꯂꯤꯕ ꯂꯩꯉꯥꯛ ꯃꯅꯤꯄꯨꯔ ꯁꯔꯀꯥꯔꯁꯤꯅꯁꯨ ꯄ꯭ꯔꯖꯥ ꯑꯩꯈꯣꯏꯒꯤ ꯐꯤꯂꯤꯡꯁ, ꯑꯩꯈꯣꯏꯅ ꯅꯨꯡꯉꯥꯏꯇꯕꯁꯦ ꯈꯪꯅ ꯊꯕꯛ ꯇꯧꯕꯤꯌꯨ ꯍꯥꯏꯕꯁꯦ ꯍꯥꯏꯅꯤꯡꯉꯦ꯫ No NRC! No NRC!